ꯍꯧꯖꯤꯛꯇꯤ ꯃꯥꯗꯤ ꯈꯔ ꯈꯔꯕꯨꯗꯤ ꯌꯥꯝ ꯍꯩꯔꯦ, ꯍꯥꯟꯅꯗꯤ ꯍꯩꯔꯝꯗꯕꯅꯦ꯫ ꯑꯩ ꯌꯦꯡꯉꯦ꯫ ꯌꯦꯡꯉꯛꯏꯕ? ꯉꯝꯗ꯭ꯔꯦ, ꯆꯥꯅꯤꯡꯗ꯭ꯔꯦꯕꯀꯣ꯫ ꯑꯩ ꯁ꯭ꯋꯥꯏꯗ ꯂꯣꯏꯁꯤꯜꯂꯒꯦꯅ ꯈꯜꯂꯦ꯫ ꯍꯌꯦꯡꯁꯤꯅ ꯃꯣꯏꯒꯤ ꯏꯟꯇꯔꯅꯦꯁꯅꯦꯜ ꯆꯥꯏꯜ ꯀꯤꯁ ꯗꯦ ꯇꯥꯏꯌꯦ꯫ ꯃꯣꯏ ꯆꯥꯏꯜꯁꯦ, ꯑꯉꯥꯡꯁꯤꯡꯁꯤꯒꯤ ꯅꯨꯃꯤꯠ ꯇꯥꯏ ꯍꯥꯏꯌꯦ ꯍꯌꯦꯡꯁꯤꯅ꯫ ꯑꯗꯨꯒꯤ ꯑꯩꯈꯣꯏꯒꯤ ꯑꯉꯥꯡꯁꯤꯅ ꯐ꯭ꯔꯤꯗꯝ ꯑꯣꯏꯕꯒꯤ ꯕꯦꯕꯤ ꯆꯥꯏꯜ ꯍꯥꯏꯇꯥꯔꯦꯅꯦ, ꯒꯔꯜꯁ ꯕꯦꯕꯤ ꯆꯥꯏꯜꯒꯤ ꯐ꯭ꯔꯤꯗꯝ ꯑꯣꯏꯕ ꯋꯤꯡꯁ ꯌꯥꯎꯕ ꯑꯃ ꯌꯦꯛꯂꯛꯑꯣ ꯍꯥꯏꯕꯒꯤ ꯄ꯭ꯔꯦꯛꯇꯤꯁꯁꯦ ꯇꯧꯕꯗ ꯇꯧꯕꯗ ꯆꯩꯕꯒ ꯉꯥꯡꯕꯒ ꯇꯧꯔꯒ ꯀꯟꯅ ꯌꯦꯛꯑꯝꯃꯤꯕꯅꯤ꯫ ꯍꯧꯖꯤꯛꯁꯦ ꯃꯥꯁꯤ ꯌꯦꯛꯄ ꯂꯣꯏꯔꯦ, ꯑꯗꯨ ꯀꯂꯔꯤꯡ ꯇꯧꯔꯤ꯫ ꯍꯧꯖꯤꯛꯇꯤ ꯃꯥꯗꯤ ꯈꯔ ꯈꯔꯕꯨꯗꯤ ꯌꯥꯝ ꯍꯩꯔꯦ, ꯍꯥꯟꯅꯗꯤ ꯍꯩꯔꯝꯗꯕꯅꯤ꯫ ꯑꯗꯨꯅꯅꯦ ꯃꯌꯥꯝ ꯗ꯭ꯔꯣꯌꯤꯡ ꯅꯥꯏꯁ꯫ ꯇꯧꯕꯅꯦ꯫ Nice, nice, nice. ꯑꯔꯦ, ꯅꯣꯡ ꯆꯨꯕ ꯃꯥꯜꯂꯦ꯫ ꯋꯥꯠꯄ꯫ ꯇꯧꯔꯣꯅꯦ, ꯑꯁꯨꯝ ꯌꯥꯝ ꯍꯩꯔꯦ꯫ ꯑꯗꯨꯒꯤ ꯀꯟꯅ ꯌꯦꯛꯏꯅꯦ, ꯃꯥꯒꯤ ꯒꯔꯜꯁ ꯋꯤꯡꯁ ꯄꯥꯏꯕ, ꯒꯔꯜꯁꯁꯦ ꯐ꯭ꯔꯤꯗꯝ ꯑꯣꯏꯕꯒꯤ ꯃꯑꯣꯡꯗ ꯌꯦꯛꯂꯛꯑꯣꯅ ꯍꯥꯏꯔꯤꯕꯀꯣ꯫ ꯑꯗꯨꯒꯤ ꯄ꯭ꯔꯦꯛꯇꯤꯁ ꯇꯧꯕ ꯂꯣꯏꯔꯦ꯫ ꯑꯗꯨꯕꯨ ꯍꯧꯖꯤꯛ ꯐꯥꯎꯕꯗꯤ ꯑꯩꯒ ꯂꯩꯕꯅꯤꯅ ꯑꯩꯅ ꯀꯛ ꯀꯛ ꯇꯥꯛꯑ ꯇꯥꯛꯑꯒ ꯌꯦꯛꯄꯅꯤꯅ ꯕꯕꯥꯁꯨ ꯌꯦꯛꯑꯦ꯫ ꯁꯨꯃꯥꯏꯅ ꯂꯩꯔꯦ꯫ ꯍꯌꯦꯡ ꯃꯊꯟ ꯊꯥꯗꯣꯛꯀꯥꯟꯗ ꯀꯩ ꯇꯧꯗꯣꯏꯅꯣ ꯈꯪꯗꯦ꯫ ꯂꯣꯛ ꯊꯨꯡꯕꯅꯁꯨ ꯂꯣꯏꯔꯦ ꯈꯅꯥꯎꯁꯦ꯫ ꯅꯣꯡ ꯑꯗꯨꯝ ꯆꯨꯕꯒꯤ, ꯋꯦꯗꯔ ꯆꯦꯟꯖ ꯂꯥꯛꯄꯒꯤ ꯍꯛꯆꯥꯡꯁꯨ ꯅꯨꯡꯉꯥꯏꯇꯔꯦ꯫ ꯏꯆꯥꯅꯁꯨ ꯀꯟꯅ ꯌꯦꯛꯏ꯫ ꯏꯆꯥꯅꯨꯄꯤꯁꯦ ꯁ꯭ꯀꯨꯜ ꯆꯠꯈ꯭ꯔꯦ, ꯑꯗꯨꯒ ꯁ꯭ꯀꯨꯜꯗꯒꯤ ꯃꯦꯗꯥꯝꯁꯤꯡꯅ ꯐꯣꯇꯣ ꯊꯥꯕꯤꯔꯛꯑꯦ, ꯃꯣꯏꯒꯤ ꯒꯔꯜꯁ ꯆꯥꯏꯜꯁ ꯗꯦꯒꯤ ꯀꯝꯄꯤꯇꯤꯁꯟꯁꯦ꯫ ꯑꯗꯨ ꯏꯆꯥꯅꯨꯄꯤꯅ ꯁꯦꯀꯦꯟꯁꯨ ꯇꯥꯔꯦ ꯍꯥꯏꯕꯤꯔꯛꯑꯦ, ꯌꯥꯝ ꯅꯨꯡꯉꯥꯏꯔꯦ꯫ ꯑꯗꯨꯒ ꯇꯥꯃꯣꯆꯥꯁꯨ ꯂꯈꯅꯧꯗ ꯆꯠꯈꯤꯑꯕꯀꯣ꯫ ꯑꯗꯣ ꯏꯆꯥꯅꯨꯄꯤ ꯏꯕꯥꯅꯤ ꯂꯩꯕ ꯈꯛꯇꯪꯒꯤ ꯕ꯭ꯂꯣꯒꯅꯦ, ꯃꯌꯥꯝ ꯌꯦꯡꯃꯤꯟꯅꯔꯁꯦ꯫ Daddy, why are you looking at me? The dog is over there. Come on, are you kidding me? ꯃꯥꯏ ꯗꯣꯒꯤ ꯂꯩꯁꯨ ꯈꯪꯗꯅ ꯃꯥꯗꯤ꯫ ꯀꯗꯥꯏ? ꯑꯥꯗ ꯍꯥꯏꯗ ꯇꯧꯔ ꯂꯩꯔꯦ, ꯒ꯭ꯔꯥꯁꯇ, ꯋꯥꯏꯠ ꯀꯂꯔꯗꯣ꯫ ꯑꯥꯗ ꯒ꯭ꯔꯥꯁꯇ ꯍꯥꯏꯗ ꯇꯧꯔ ꯂꯩꯔꯦ꯫ ꯐꯖꯅ ꯐꯝꯃ ꯌꯦꯡ ꯂꯩꯔꯦ, ꯏꯆꯥꯅꯨꯄꯤ ꯋꯥꯔꯤ ꯁꯥꯟꯅꯕ ꯇꯥ ꯂꯩꯔꯦ꯫ ꯑꯩ ꯉꯁꯥꯏꯗꯤ ꯀꯣꯏꯔꯥꯎ ꯂꯥꯎꯔꯤꯁꯦ ꯀꯩꯅꯣꯅꯦ ꯌꯦꯡꯉꯨꯔꯒ ꯏꯆꯥꯅꯨꯄꯤꯒ ꯑꯁꯤꯒꯤ ꯀꯦꯠꯁꯤꯒ ꯌꯦꯡꯅꯔ ꯇꯧꯅ ꯂꯩꯔꯝꯃꯤꯁꯦ ꯌꯦꯡꯉꯨ꯫ ꯑꯩꯒꯤ ꯏꯪꯈꯣꯜꯁꯦ ꯅꯣꯡ ꯐꯖꯅ ꯆꯨꯔꯕꯅꯤꯅ ꯐꯖꯅ ꯐꯔꯦ꯫ ꯃꯥ ꯀꯦꯠꯇꯣ, ꯃꯥꯒꯤ ꯗꯣꯒꯇꯣ ꯑꯥꯗ ꯂꯩꯔꯦ ꯃꯇꯨꯡ꯫ ꯑꯩꯒꯤ ꯃꯦꯖꯤꯀꯦꯜ ꯗꯣꯒꯇꯣ, ꯃꯦꯖꯤꯀꯦꯜ꯫ ꯃꯥ ꯗꯤꯁꯑꯄꯤꯌꯔ ꯇꯧꯕꯗꯣ, ꯗꯤꯁꯑꯄꯤꯌꯔ꯫ ꯃꯣꯏꯅ ꯂꯪꯕꯗ ꯑꯥꯗ ꯄꯥꯏꯒꯅꯦ꯫ ꯂꯣꯡ ꯒ꯭ꯔꯥꯁꯇꯅꯦ, ꯂꯣꯡ ꯒ꯭ꯔꯥꯁ꯫ ꯑꯗꯨꯗ ꯍꯥꯏꯗ ꯇꯧ ꯂꯩꯔꯦ꯫ ꯑꯗꯨꯒ ꯀꯦꯠꯇ ꯂꯨꯛ ꯇꯧꯔꯦ꯫ ꯑꯥꯗ ꯋꯥꯏꯠ ꯀꯂꯔ ꯗꯣꯒꯇꯣ꯫ ꯀꯦꯠꯁꯦ ꯈꯪꯗꯦ, ꯃꯥ ꯇꯥꯏꯔꯦ ꯑꯩꯅ ꯍꯥꯏꯕꯁꯦ꯫ ꯑꯩꯒ ꯌꯦꯡꯉꯒ ꯇꯥꯏꯔꯦ꯫ ꯃꯥ ꯀꯩꯝꯇ ꯐꯥꯏꯠ ꯇꯧꯗꯦ꯫ ꯀꯩ ꯃꯥ ꯆꯠꯈꯤꯒꯦ ꯑꯥꯗ? ꯃꯃꯤ ꯀꯩꯒꯤꯅꯣ? ꯈꯪꯗꯤꯌꯦ, ꯃꯤ ꯐꯥꯏꯠ ꯇꯧꯅꯤꯡꯉꯤꯁꯦ ꯀꯩꯒꯤꯅꯣ? ꯃꯤ ꯂꯩꯖꯕ ꯀꯩꯅꯣ? ꯆꯨꯆꯨ꯫ ꯀꯦꯠꯁꯤꯅ ꯑꯩꯒ ꯌꯦꯡꯉꯦ꯫ ꯃꯃꯤ ꯀꯦꯠꯁꯤ ꯌꯦꯡꯉꯦ꯫ ꯍꯣꯏ, ꯋꯥꯔꯤ ꯁꯥꯟꯅꯧꯋꯣ ꯀꯩꯅꯣꯅꯦ, ꯌꯦꯡ ꯂꯩꯔꯦꯅꯦ꯫ ꯑꯦ, ꯑꯩꯗ ꯌꯦꯡꯉꯛꯀꯅꯨ꯫ Come here ꯅ ꯍꯥꯏꯌꯣ꯫ ꯀꯦꯠ꯫ Come here. ꯂꯥꯛꯀꯦ꯫ Let's play together. Come here, let's play together. ꯂꯥꯛꯀꯦ꯫ ꯑꯦ, ꯐꯖꯅ ꯀꯧꯋꯣ, ꯃꯥ ꯂꯥꯛꯇꯒꯤ ꯃꯈꯣꯡ ꯀꯣꯟꯁꯤꯟꯕ ꯈꯣꯠꯇꯣꯛꯄ ꯇꯤꯡꯊꯣꯛꯄ ꯍꯧꯔꯛꯏꯁꯦ꯫ ꯃꯥ ꯑꯥꯗ ꯂꯩ꯫ ꯀꯃꯥꯏꯅ ꯆꯣꯡꯗꯣꯏꯅꯣ ꯃꯥ? Very high ꯅꯦ꯫ ꯃꯥꯗꯤ ꯌꯥꯝ ꯆꯣꯡꯕ ꯍꯩꯕꯅꯤ, ꯉꯝꯕꯅꯤ꯫ ꯃꯣꯏꯗꯤ ꯌꯥꯝ ꯄꯤꯛ ꯆꯥꯎꯅ꯫ ꯑꯗꯨꯒ ꯃꯥ ꯖꯝ ꯇꯧꯕꯗꯅꯦ ꯁꯤꯗ ꯄꯥꯏꯗꯣꯏꯔꯣ? ꯑꯗꯨꯒ ꯀ꯭ꯂꯥꯏꯝ ꯇꯧꯔꯛꯇꯣꯏꯔꯣ? ꯃꯥ ꯇꯥꯔꯗꯤ ꯌꯥꯝ ꯃꯈꯥꯗ꯫ ꯇꯥꯔꯣꯏ꯫ ꯇꯥꯔꯣꯏ꯫ ꯑꯗꯨꯗꯤ ꯃꯥ ꯕꯥꯗꯣ ꯍꯣꯜ ꯇꯧꯔꯒ ꯅꯦꯠ ꯇꯧ ꯂꯩꯗꯣꯏꯅꯦ ꯃꯥ꯫ ꯊꯥꯅꯤꯡꯉꯦ꯫ ꯀꯃꯥꯏꯅ ꯇꯧꯗꯣꯏꯅꯣ? ꯑꯩꯅ ꯐꯥꯗꯣꯏꯔꯣ? ꯑꯩꯅ ꯃꯤꯅ ꯇꯧꯔꯒ? ꯅꯪ ꯐꯥꯗꯣꯏꯔꯣ ꯑꯩꯅ? ꯐꯥꯗꯣꯏꯅꯤ꯫ ꯑꯗꯣ ꯑꯩ ꯍꯩꯇ꯭ꯔꯗꯤ ꯅꯪꯅ ꯐꯥꯗꯣꯏꯔꯣ? ꯀꯧꯋꯣ꯫ Dad, let's play together. ꯂꯥꯛꯀꯦ꯫ ꯂꯥꯛꯀꯦ, ꯃꯃꯥ꯫ ꯅꯪ ꯋꯥꯔꯤ ꯁꯥꯟꯅꯔꯝꯗꯥꯏꯅꯦ ꯍꯧꯖꯤꯛ ꯐꯖꯅ ꯌꯦꯡꯉꯒ ꯑꯩꯉꯣꯟꯗ ꯄꯪꯀꯧꯗ ꯀꯧ꯫ Dad, meow, meow. Dad, come and play. Come here. Let's play together. Come, cat. I'm not gonna hurt you. I'm not gonna kill you. I'm not gonna kill you, cat. Let's play. I don't have no animals. Come. I just have my dog. Come, cat. ꯂꯥꯛꯀꯦ꯫ ꯂꯥꯛꯇꯦ꯫ ꯀꯩꯒꯤꯅꯣ? ꯈꯪꯗꯦ, ꯃꯥ ꯄꯥꯝꯗꯕ ꯖꯥꯠꯂꯣ ꯁꯥꯟꯅꯕ? ꯅꯣꯏ ꯀꯩꯒꯤꯅꯣ? ꯃꯥ ꯁꯥꯟꯅꯕ ꯄꯥꯝꯗꯕ ꯑꯣꯏꯔꯝꯒꯅꯤ꯫ ꯑꯣ, ꯅꯪ ꯁꯥꯟꯅꯩꯉꯩ ꯐꯦꯟ ꯌꯥꯎꯗꯦ꯫ ꯃꯃꯤ ꯀꯃꯥꯏꯅꯅꯣ? ꯂꯥꯛꯇꯕꯅꯤꯅ ꯑꯩ ꯀꯩꯗꯧ ꯍꯥꯏꯅꯣ? ꯃꯃꯥ ꯑꯝꯇ ꯌꯦꯡꯒꯦ ꯑꯗꯨꯗꯣ꯫ ꯑꯦꯄꯜꯗꯣ ꯌꯦꯡꯒꯦ꯫ ꯑꯦꯄꯜꯗꯣ ꯑꯗꯨꯗꯣ꯫ ꯐꯨꯅꯤꯡꯕ꯭ꯔꯥ ꯍꯪꯉꯨ꯫ ꯌꯦꯡꯒꯦ꯫ You don't wanna play, and why you not sleeping? Cat ꯀꯦꯠꯀꯤ ꯋꯥꯔꯤ ꯀꯟꯅ ꯁꯥꯟꯅꯔꯦ꯫ ꯀꯦꯠꯁꯤꯅ ꯀꯔꯤꯝ ꯈꯨꯝꯃꯛꯇꯦ, ꯊꯧꯁꯥꯕꯤꯗꯅ ꯂꯩꯔꯦ ꯐꯝꯃꯒ ꯎꯏꯔꯒ꯫ ꯃꯥꯅ ꯀꯟꯅ ꯋꯥꯔꯤ ꯁꯥꯔꯤ ꯅꯣꯡꯉꯥꯜꯂꯛꯄꯗꯒꯤ꯫ ꯑꯩꯅꯅꯦ ꯍꯥꯏꯕꯗꯅꯦ, ꯃꯥ ꯑꯩꯅ ꯍꯥꯏꯕꯗ ꯃꯥꯅ ꯇꯥꯔꯒꯅꯦ, ꯑꯩꯅ ꯍꯥꯠꯇꯣꯏꯅꯤ꯫ ꯃꯤꯌꯥꯎꯅ, ꯃꯤꯌꯥꯎ, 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 ꯃꯤꯌꯥꯎꯅ꯫ ꯑꯗꯨꯃꯥꯏꯅ ꯃꯤꯌꯥꯎ ꯃꯤꯌꯥꯎ ꯀꯧꯔꯒꯅꯦ, ꯃꯥꯅ ꯋꯥꯔꯤ ꯁꯥꯟꯅꯕꯗꯣ, ꯃꯤꯌꯥꯎ, ꯃꯤꯌꯥꯎ, ꯃꯤꯌꯥꯎ ꯇꯧꯕꯁꯦ, ꯀꯦꯠꯅ ꯋꯥꯔꯤ ꯁꯥꯟꯅꯔꯤꯅꯦ, ꯃꯤꯌꯥꯎ, ꯃꯤꯌꯥꯎ ꯇꯧꯔꯤꯁꯦ, ꯀꯩꯝꯇ ꯇꯧꯔꯛꯇꯦ ꯃꯤꯌꯥꯎꯅ꯫ ꯃꯤꯌꯥꯎ, ꯃꯤꯌꯥꯎ ꯇꯧꯔꯤꯁꯦ꯫ ꯑꯗꯨꯝ ꯃꯤꯌꯥꯎ ꯇꯧꯔꯛꯇꯦ, ꯁꯨꯝ ꯌꯦꯡꯉꯦ, ꯑꯗꯨꯝ ꯁꯣꯝꯗꯁꯨ ꯁꯣꯝꯗ ꯌꯦꯡꯉꯦ꯫ ꯃꯤꯌꯥꯎ, ꯑꯩꯅ ꯃꯤꯌꯥꯎ ꯀꯧꯕꯗꯅꯦ, ꯃꯥꯅꯅꯦ, ꯑꯗꯨꯝ ꯑꯣꯟꯁꯤꯜꯂꯛꯏ꯫ ꯂꯥꯎꯔꯣ, ꯅꯛꯁꯟ, ꯃꯥꯏꯗꯨꯅ ꯐꯦꯁꯇꯨꯗ ꯅꯛꯁꯜꯂꯣ꯫ ꯑꯣ, ꯌꯥꯝ ꯍꯩ, ꯆꯣꯠꯄ꯭ꯔꯥ? ꯑꯣꯀꯦ꯫ ꯅꯨꯡꯉꯥꯏꯌꯦ꯫ ꯈꯤꯇꯪ ꯐꯝꯖꯟꯅꯕꯕꯨ꯫ ꯁꯦ, ꯑꯗꯨꯗ ꯂꯦꯞꯄ ꯂꯩꯔꯣ꯫ ꯌꯥꯝ ꯐꯖꯩ꯫ ꯐ꯭ꯂꯥꯋꯔꯗꯨꯗ ꯌꯦꯡꯉꯣ, ꯁ꯭ꯃꯥꯏꯜ ꯇꯧꯁꯜꯂꯣ ꯐ꯭ꯂꯥꯋꯔꯗꯨꯗ꯫ ꯑꯗꯨꯒ ꯌꯦꯡꯉꯣ꯫ ꯀꯦꯠ꯫ ꯕꯥꯏ ꯕꯥꯏ ꯇꯧꯔꯣ꯫ Like and subscribe and see you next time. Bye. ꯍꯥꯏ ꯃꯌꯥꯝ, ꯍꯟꯗꯛꯇꯤ ꯑꯩꯁꯦ ꯍꯛꯆꯥꯡꯁꯦ ꯈꯔ ꯉꯝꯗꯦꯕꯀꯣ꯫ ꯗꯦꯜꯂꯤꯁꯦ ꯅꯣꯡꯁꯦ ꯑꯃꯨꯛ ꯆꯨ, ꯑꯗꯒꯤ ꯀꯩꯅꯣ ꯇꯧꯋꯦ, ꯅꯣꯡ ꯑꯃꯨꯛ ꯆꯨꯕ, ꯑꯃꯨꯛ ꯍꯥꯡꯕ ꯇꯧꯔꯒ ꯋꯦꯗꯔꯁꯦ ꯈꯔ ꯏꯪꯉꯦꯕꯀꯣ꯫ ꯑꯗꯨꯗꯨꯅ ꯑꯩꯁꯦ ꯍꯛꯆꯥꯡꯁꯦ ꯈꯤꯇꯪ ꯀꯩꯅꯣ ꯇꯧꯔꯛꯑꯦꯕꯀꯣ꯫ ꯍꯥꯏꯗꯤ ꯂꯣꯛ ꯊꯨꯡꯕ, ꯑꯗꯒꯤ ꯐꯤꯚꯔ ꯇꯧꯕ ꯄꯨꯟꯅ ꯇꯧꯃꯤꯟꯅꯔꯒ ꯂꯩꯔꯦ꯫ ꯑꯗꯨꯗ ꯑꯩꯅ ꯉꯁꯤꯗꯤ ꯈꯤꯇꯪ ꯆꯝꯅ ꯆꯥꯔꯒꯦꯅ ꯁꯨꯃꯥꯏꯅ ꯕꯤꯟꯁꯀ ꯍꯋꯥꯏ ꯃꯨꯛꯁꯣꯔꯤꯒ ꯇꯧꯔꯒ ꯖꯤꯔꯥꯒ ꯍꯥꯞꯄꯒ ꯊꯣꯡꯉꯦꯕꯀꯣ꯫ ꯑꯗꯨꯒ ꯁꯤꯁꯤꯅ ꯁꯥꯏꯠꯇꯁꯤꯅ ꯉꯥꯔꯧ ꯈꯤꯇꯪ ꯆꯥꯒꯦꯅ ꯉꯥꯔꯧ ꯈꯤꯇꯪ ꯑꯃ ꯍꯥꯞꯄꯦ꯫ ꯆꯥꯕ ꯌꯥꯗꯦꯕꯀꯣ, ꯍꯥꯏꯗꯤ ꯆꯤꯟ ꯂꯩꯁꯦ ꯃꯍꯥꯎꯗꯣ ꯀꯩꯅꯣꯝꯃ ꯇꯧꯔ ꯂꯩꯕꯅꯤꯅ ꯆꯥꯅꯤꯡꯗꯦ꯫ ꯑꯗꯨ ꯆꯥꯅꯤꯡꯗ꯭ꯔꯒꯁꯨ ꯑꯗꯨꯝ ꯆꯥꯗꯕꯗꯤ ꯌꯥꯗꯕꯅꯤꯅ ꯈꯤꯇꯪ ꯑꯩꯒꯤ ꯍꯤꯗꯥꯛ ꯆꯥꯅꯕꯒꯤꯗꯃꯛꯇ ꯈꯤꯇꯪ ꯁꯦꯝꯕꯅꯦ꯫ ꯁꯤꯗ ꯊꯨꯝ ꯂꯩꯔꯦ, ꯑꯗꯨꯒ ꯁꯤꯗ ꯏꯁꯤꯡ ꯂꯩꯔꯦ꯫ ꯑꯗꯨꯗꯤ ꯃꯌꯥꯝ ꯑꯩ ꯆꯥꯖꯔꯒꯦ꯫ ꯑꯗꯣ ꯃꯌꯥꯝ ꯆꯥꯕ ꯉꯝꯗ꯭ꯔꯦ, ꯆꯥꯅꯤꯡꯗ꯭ꯔꯦꯕꯀꯣ꯫ ꯑꯩ ꯁ꯭ꯋꯥꯏꯗ ꯂꯣꯏꯁꯤꯜꯂꯒꯦꯅ ꯈꯜꯂꯦ, ꯆꯥꯕ ꯌꯥꯗ꯭ꯔꯦ꯫ ꯆꯥꯛꯁꯨ ꯌꯥꯝꯗ꯭ꯔꯦ, ꯆꯥꯅꯤꯡꯕ ꯍꯜꯂꯦ꯫ ꯍꯛꯆꯥꯡꯁꯦ ꯅꯨꯡꯉꯥꯏꯇ꯭ꯔꯗꯤ ꯑꯍꯥꯎꯕ ꯐꯅꯌꯥꯝ ꯂꯩꯔꯁꯨ ꯆꯥꯅꯤꯡꯗꯦ, ꯑꯗꯨ ꯇꯧꯔꯦ꯫ ꯑꯗꯨ ꯃꯌꯥꯝ, ꯈꯪꯗꯦ, ꯅꯨꯡꯁꯨ ꯅꯨꯡꯉꯥꯏꯇꯦ ꯌꯨꯝꯂꯣꯝꯗ ꯃꯅꯤꯄꯨꯔꯗ ꯇꯧꯔꯤꯕ ꯃꯌꯥꯝꯁꯦ꯫ ꯑꯗꯣ ꯀꯃꯥꯏꯅ ꯇꯧꯔꯒ ꯐꯔꯛꯀꯗꯣꯏꯅꯣ ꯍꯥꯏꯕꯗꯨ ꯈꯜꯂꯦ꯫ ꯑꯗꯣ ꯍꯛꯆꯥꯡꯁꯨ ꯉꯝꯗꯕꯅꯤꯅ ꯋꯥꯈꯜꯁꯨ ꯃꯌꯥꯝ ꯑꯃ ꯈꯜꯂꯦ꯫ ꯌꯥꯝ ꯊꯨꯅ ꯐꯕ ꯑꯣꯏꯍꯟꯅꯤꯡꯉꯦ꯫ ꯑꯗꯨꯅ ꯃꯌꯥꯝ ꯁ꯭ꯋꯥꯏꯗ ꯂꯣꯏꯁꯤꯜꯂꯒꯦ ꯑꯩꯒꯤ ꯀꯩꯅꯣꯁꯦ꯫ ꯑꯗꯨꯝ ꯇꯧꯐꯝ ꯈꯪꯗꯅ ꯍꯛꯆꯥꯡꯁꯨ ꯅꯨꯡꯉꯥꯏꯇꯕꯅꯤꯅ꯫ ꯇꯥꯃꯣꯆꯥꯁꯨ ꯂꯈꯅꯧ ꯆꯠꯄꯗꯒꯤ ꯂꯥꯛꯇ꯭ꯔꯤꯕꯀꯣ꯫ ꯇꯧꯐꯝ ꯈꯪꯗꯕꯒꯤ ꯁꯨꯝ ꯕ꯭ꯂꯣꯒꯁꯦ ꯁꯨꯝ ꯆꯝꯅ ꯁꯦꯝꯖꯔꯛꯄꯅꯦ ꯃꯌꯥꯝ꯫ ꯑꯗꯨꯗꯤ ꯃꯌꯥꯝ ꯁ꯭ꯋꯥꯏꯗ ꯂꯣꯏꯁꯤꯜꯂꯒꯦ꯫ ꯑꯩ thank you for watching. Bye. ꯃꯌꯥꯝꯁꯨ ꯇꯦꯛ ꯀꯦꯌꯔ ꯑꯣꯏꯅ ꯂꯩꯕꯤꯌꯣ, ꯐꯖꯅ ꯂꯩꯕꯤꯌꯣ, ꯅꯨꯡꯉꯥꯏꯅ ꯆꯦꯛꯁꯤꯟꯅ ꯐꯖꯅ ꯂꯩꯕꯤꯌꯣ꯫ ꯍꯧꯖꯤꯛ ꯃꯇꯝꯁꯦ ꯈꯤꯇꯪ ꯀꯩꯅꯣ ꯇꯧꯔꯤꯕꯅꯤꯅ ꯍꯥꯏꯔꯒ ꯁꯨꯃꯥꯏꯅ ꯍꯥꯏꯖꯔꯒ ꯂꯣꯏꯁꯤꯟꯖꯔꯒꯦ꯫ ꯅꯨꯡꯉꯥꯏ ꯂꯩꯁꯦ ꯃꯌꯥꯝ꯫ ꯂꯣꯏꯖꯔꯦ, ꯂꯣꯏꯁꯤꯟꯖꯔꯦ ꯃꯌꯥꯝ꯫ ꯈꯨꯔꯨꯝꯖꯔꯤ꯫